ꯆꯦꯅꯦꯜꯅ ꯇꯥꯕꯤꯔꯤꯕꯁꯤꯡꯕꯨ ꯏꯀꯥꯏ ꯈꯨꯝꯅꯖꯕꯒ ꯂꯣꯏꯅꯅ ꯉꯁꯤ ꯐꯦꯕ꯭ꯔꯨꯋꯥꯔꯤꯒꯤ ꯇꯥꯡ 19, ꯏꯪ ꯀꯨꯝꯖꯥ 2022, ꯊꯥꯡꯖ ꯅꯨꯃꯤꯠꯀꯤ ꯈꯣꯝꯖꯤꯟꯕ ꯄꯥꯎ ꯁꯟꯗꯣꯛꯆꯔꯤ꯫ ꯉꯔꯥꯡ ꯃꯅꯤꯄꯨꯔꯤ ꯄꯤꯄꯜꯁ ꯐ꯭ꯔꯟꯠ ꯁꯦꯟꯇ꯭ꯔꯦꯜ ꯀꯃꯤꯇꯤꯅ ꯁꯤꯟꯗꯨꯅ MPFꯀꯤ ꯃꯔꯨ ꯃꯀꯣꯛ ꯑꯣꯏꯕ ꯃꯦꯝꯕꯔ ꯇꯔꯦꯠꯅ ꯁꯥꯕ ꯇꯤꯝ ꯑꯃ ꯃꯤꯖꯣꯔꯥꯝꯒꯤ ꯇꯝꯊꯤꯕ ꯃꯤꯍꯥꯠꯇ ꯆꯦꯟꯅꯈ꯭ꯔꯕ ꯕꯥꯝ ꯔꯥꯝꯄꯨꯔꯒꯤ ꯀꯩꯁꯥꯝ ꯄ꯭ꯔꯕꯤꯟ ꯑꯃꯁꯨꯡ ꯅꯥꯝꯔꯝ ꯅ꯭ꯔꯤꯄꯦꯟꯒꯤ ꯏꯃꯨꯡ ꯃꯅꯨꯡ ꯑꯃꯁꯨꯡ ꯀꯩꯔꯣꯏ ꯂꯩꯀꯥꯏꯒꯤ ꯑꯍꯜ ꯂꯃꯟꯁꯤꯡꯒ ꯎꯅꯕꯒꯤ ꯈꯣꯡꯆꯠ ꯑꯃ ꯆꯠꯈꯤ꯫ ꯈꯣꯡꯆꯠ ꯑꯗꯨꯗ ꯈꯥꯏꯗꯦꯝ ꯀꯥꯟꯇ, ꯑꯦꯗꯚꯥꯏꯖꯔ, MPF Lakhipur district committee, Thangjam Manilal, vice president, MPF central committee, ꯍꯔꯤꯕꯥꯕꯨ, general secretary, MPF Hailakandi district committee, ꯐꯨꯔꯤꯠꯁꯥꯕꯝ ꯃꯅꯤꯙꯣꯟ, president, MPF Lakhipur district committee, ꯇꯣꯟꯁꯤꯡ, organising secretary, MPF Lakhipur district committee, ꯖꯨꯕꯦꯗꯥ ꯕꯦꯒꯝ, ꯄ꯭ꯔꯦꯁꯤꯗꯦꯟꯠ, ꯃꯅꯤꯄꯨꯔꯤ ꯃꯨꯁꯂꯤꯝ ꯃꯩꯔꯥ ꯄꯥꯏꯕꯤ ꯁꯪꯁꯊꯥ, ꯊꯣꯠꯂꯩ ꯕꯤꯕꯤ, ꯑꯦꯁꯤꯁꯇꯦꯟꯠ ꯁꯦꯀ꯭ꯔꯦꯇꯔꯤ, ꯃꯅꯤꯄꯨꯔꯤ ꯃꯨꯁꯂꯤꯝ ꯃꯩꯔꯥ ꯄꯥꯏꯕꯤ ꯁꯪꯁꯊꯥꯁꯨ ꯌꯥꯎꯈꯤ꯫ ꯏꯃꯨꯡ ꯃꯅꯨꯡꯒꯤ ꯑꯋꯥꯕ ꯄꯥꯎ ꯍꯪꯅꯔꯕ ꯇꯨꯡ ꯈꯨꯠꯄꯨ ꯑꯁꯤꯅ ꯂꯩꯈꯤꯗ꯭ꯔꯕ ꯏꯃꯨꯡꯗ ꯍꯩ ꯂꯩ ꯀꯠꯅꯕ ꯑꯃꯁꯨꯡ ꯑꯋꯥꯕꯗ ꯁꯔꯨꯛ ꯌꯥꯕ ꯑꯣꯏꯅ ꯑꯋꯥꯕ ꯇꯥꯔꯕ ꯏꯃꯨꯡ ꯑꯅꯤꯃꯛꯇ ꯂꯨꯄꯥ 5000-5000 ꯇꯧꯗꯨꯅ ꯃꯇꯦꯡ ꯄꯥꯡꯈꯤ꯫ ꯂꯩꯈꯤꯗ꯭ꯔꯕ ꯏꯃꯨꯡ ꯑꯅꯤꯒꯤ ꯖꯁꯇꯤꯁꯀꯤꯗꯃꯛ ꯆꯦꯟ ꯆꯣꯡꯖꯔꯤꯕ JACꯒ ꯂꯣꯏꯅꯅ ꯑꯇꯩ ꯑꯣꯔꯒꯅꯥꯏꯖꯦꯁꯟ, CSO ꯈꯨꯗꯤꯡꯃꯛꯅ ꯑꯊꯨꯕꯗ ꯖꯁꯇꯤꯁ ꯄꯨꯔꯛꯀꯅꯤ ꯍꯥꯏꯕꯒꯤ ꯊꯥꯖꯕꯁꯨ ꯊꯝꯈꯤ ꯍꯥꯏꯔꯤ꯫ ꯃꯈꯥ ꯇꯥꯅ JAC ꯑꯃꯁꯨꯡ ꯑꯇꯩ ꯑꯣꯔꯒꯅꯥꯏꯖꯦꯁꯟꯁꯤꯡꯒ ꯄꯨꯟꯅ ꯆꯪꯁꯤꯜꯂꯛꯄ ꯈꯣꯡꯖꯪꯁꯤꯡꯗ MPFꯅ ꯈꯣꯡꯐꯝ ꯆꯦꯠꯅ ꯑꯋꯥꯕ ꯇꯥꯔꯕ ꯏꯃꯨꯡ ꯑꯅꯤꯒꯤꯗꯃꯛꯇ ꯂꯦꯞꯀꯅꯤ ꯍꯥꯏꯅ ꯃꯅꯤꯄꯨꯔꯤ ꯄꯤꯄꯜꯁ ꯐ꯭ꯔꯟꯠ ꯁꯦꯟꯇ꯭ꯔꯦꯜ ꯀꯃꯤꯇꯤꯒꯤ ꯃꯥꯏꯀꯩꯗꯒꯤ ꯄ꯭ꯔꯦꯁꯤꯗꯦꯟꯠ Y Upendra ꯑꯃꯁꯨꯡ ꯁꯦꯀ꯭ꯔꯦꯇꯔꯤ ꯖꯦꯅꯔꯦꯜ L ꯏꯉꯥꯉꯝꯕꯅ ꯊꯥꯗꯣꯔꯛꯄ ꯄ꯭ꯔꯦꯁ ꯔꯤꯂꯤꯖ ꯑꯃꯅ ꯍꯥꯏꯔꯤ꯫ ꯁꯤꯜꯆꯔꯒꯤ ꯃꯐꯝ ꯈꯨꯗꯤꯡꯗ ꯕꯔꯃꯤꯁ ꯁꯨꯄꯥꯔꯤ ꯂꯂꯣꯟꯕꯁꯤꯡꯒꯤ ꯃꯥꯌꯣꯛꯇ ꯑꯣꯄꯔꯦꯁꯟ ꯑꯣꯜ ꯑꯥꯎꯠ ꯆꯠꯊꯔꯤꯉꯩ ꯃꯇꯝꯁꯤꯗ ꯉꯔꯥꯡ ꯑꯃꯨꯛ ꯃꯤꯖꯣꯔꯥꯝꯗꯒꯤ ꯂꯩꯂꯥꯄꯨꯔ ꯐꯥꯎꯗꯨꯅ ꯑꯁꯥꯝꯗ ꯄꯨꯁꯤꯜꯂꯛꯄ ꯕꯔꯃꯤꯁ ꯁꯨꯄꯥꯔꯤ ꯀꯤꯂꯣꯒ꯭ꯔꯥꯝ 10,000 ꯌꯥꯎꯕ ꯇ꯭ꯔꯛ ꯑꯃ ꯐꯥꯔꯦ꯫ ꯄꯨꯂꯤꯁꯅ ꯃꯔꯤ ꯂꯩꯅꯕ ꯂꯤꯒꯦꯜ ꯗꯣꯀꯨꯃꯦꯟꯠꯁꯤꯡ ꯄꯨꯊꯣꯔꯛꯅꯕ ꯊꯤꯖꯤꯟꯕꯗ ꯃꯁꯥꯅ BJPꯒꯤ ꯀꯤꯁꯥꯟ ꯃꯣꯔꯆꯥꯒꯤ ꯖꯦꯅꯔꯦꯜ ꯁꯦꯀ꯭ꯔꯦꯇꯔꯤꯅꯤ ꯍꯥꯏꯅ ꯁꯛꯇꯥꯛꯆꯕ ꯒꯨꯋꯥꯍꯥꯇꯤꯒꯤ ꯄ꯭ꯔꯣꯕꯤꯔ ꯄꯥꯜꯅ GST ꯑꯃꯁꯨꯡ ꯀꯁꯇꯝ ꯗ꯭ꯌꯨꯇꯤ ꯊꯤꯔꯝꯕꯒꯤ ꯆꯦ ꯆꯥꯡ ꯄꯨꯊꯣꯔꯛꯈꯤ꯫ ꯀꯨꯞꯅ ꯊꯤꯖꯤꯜꯂꯕ ꯇꯨꯡꯗ ꯆꯦ ꯆꯥꯡꯁꯤꯡ ꯑꯗꯨ ꯖꯦꯔꯣꯛꯁ ꯀꯣꯄꯤ ꯉꯥꯛꯇ ꯑꯣꯏꯔꯝꯕ ꯑꯃꯍꯦꯛꯅ ꯃꯁꯥꯃꯛꯀꯤ ꯃꯤꯡꯗ ꯆꯦ ꯆꯥꯡ ꯐꯪꯗꯕꯗꯒꯤ ꯄ꯭ꯔꯣꯕꯤꯔ ꯄꯥꯜꯕꯨ ꯐꯥꯖꯤꯟꯗꯨꯅ ꯀꯣꯔꯠꯇ ꯄꯨꯊꯣꯛꯈ꯭ꯔꯦ꯫ ꯀꯣꯔꯠꯅ ꯑꯃꯨꯛ ꯄꯥꯜꯕꯨ ꯖꯦꯜꯗ ꯊꯥꯖꯤꯟꯈ꯭ꯔꯦ ꯍꯥꯏꯅ ꯊꯥꯖꯕ ꯌꯥꯕ ꯄꯥꯎ ꯑꯃꯅ ꯃꯈꯥ ꯇꯥꯔꯤ꯫ ꯖꯨꯋꯥꯏ ꯕꯗꯔꯄꯨꯔ ꯍꯥꯏꯋꯦ ꯅꯝꯕꯔ 44 ꯉꯁꯤꯗꯒꯤ ꯍꯦꯚꯤ ꯚꯦꯍꯤꯀꯜꯁꯤꯡ ꯆꯦꯟꯕꯗ ꯑꯊꯤꯡꯕ ꯊꯝꯒꯗꯧꯔꯤ꯫ ꯑꯗꯨꯒ ꯃꯥꯔꯆꯀꯤ ꯇꯥꯡ 2ꯗꯒꯤ 4 ꯐꯥꯎꯕꯅ ꯍꯥꯏꯋꯦ ꯑꯁꯤ ꯄꯨꯝꯊꯤꯡ ꯊꯤꯡꯖꯤꯟꯒꯗꯧꯔꯤ꯫ ꯋꯥꯐꯝ ꯑꯁꯤ ꯍꯥꯏꯂꯥꯀꯥꯟꯗꯤꯒꯤ ꯗꯤꯄꯨꯇꯤ ꯀꯃꯤꯁꯅꯔꯗ ꯏꯂꯦꯛꯇ꯭ꯔꯣꯅꯤꯛ ꯃꯦꯁꯦꯖ ꯑꯃꯒꯤ ꯈꯨꯠꯊꯥꯡꯗ ꯏꯁ ꯖꯌꯟꯇꯤꯌꯥ ꯍꯤꯜ ꯗꯤꯁꯇ꯭ꯔꯤꯛꯀꯤ ꯗꯤꯄꯨꯇꯤ ꯀꯃꯤꯁꯅꯔꯅ ꯈꯪꯍꯜꯂꯛꯈꯤꯕꯅꯤ꯫ ꯂꯨꯚꯥ ꯇꯨꯔꯦꯜꯒꯤ ꯃꯊꯛꯇ ꯁꯥꯗꯨꯅ ꯂꯩꯕ ꯁꯣꯅꯥꯄꯨꯔ ꯕ꯭ꯔꯤꯖ ꯈꯔꯅꯤꯁꯤꯗ ꯑꯞꯒ꯭ꯔꯦꯗꯦꯁꯟ ꯑꯃꯁꯨꯡ ꯔꯤꯍꯥꯕꯤꯂꯤꯇꯦꯁꯟꯒꯤ ꯊꯕꯛ ꯆꯠꯊꯒꯗꯕꯅ ꯃꯔꯝ ꯑꯣꯏꯔꯒ ꯈꯣꯡꯊꯥꯡ ꯑꯁꯤ ꯃꯦꯘꯥꯂꯌ ꯂꯩꯉꯥꯛꯅ ꯂꯧꯈꯠꯂꯛꯄꯅꯤ ꯍꯥꯏꯔꯤ꯫ All Manipur Muslim Girls Students Unionꯅ ꯚꯥꯔꯠꯇ ꯍꯤꯖꯥꯕ ꯊꯤꯡꯕ ꯌꯥꯔꯣꯏ ꯍꯥꯏꯕꯒꯤ ꯃꯈꯥ ꯆꯠꯊꯔꯛꯄ ꯈꯣꯡꯖꯪ ꯑꯣꯏꯅ ꯉꯔꯥꯡꯁꯨ ꯌꯥꯏꯔꯤꯄꯣꯛ ꯕꯥꯃꯣꯟ ꯂꯩꯀꯥꯏ ꯄ꯭ꯂꯦꯒ꯭ꯔꯥꯎꯟꯗꯒꯤ ꯔꯦꯂꯤ ꯑꯃ ꯍꯧꯗꯣꯛꯈꯤ꯫ ꯔꯦꯂꯤ ꯑꯗꯨ ꯊꯧꯕꯥꯜ ꯄꯨꯂꯤꯁꯅ ꯊꯤꯡꯖꯤꯟꯕꯗꯒꯤ ꯌꯥꯏꯔꯤꯄꯣꯛ ꯕꯥꯃꯣꯟ ꯂꯩꯀꯥꯏ ꯀꯝꯃꯨꯅꯤꯇꯤ ꯍꯣꯜꯗ ꯏꯪ ꯇꯞꯅ ꯂꯣꯏꯁꯤꯟꯈꯤ꯫ ꯃꯌꯥꯝꯅ All Manipur Muslim Girls Students Unionꯒꯤ ꯊꯕꯛ ꯊꯧꯔꯝ ꯈꯨꯗꯤꯡꯗ ꯁꯧꯒꯠꯄꯤꯕꯒꯤꯗꯃꯛ ꯃꯍꯩꯔꯣꯏ ꯂꯨꯞ ꯑꯁꯤꯒꯤ ꯃꯥꯏꯀꯩꯗꯒꯤ ꯊꯥꯒꯠꯄ ꯐꯣꯡꯗꯣꯔꯛꯂꯤ꯫ ꯃꯥꯏꯀꯩ ꯑꯃꯔꯣꯝꯗꯅ ꯂꯨꯞ ꯑꯁꯤꯅ ꯁꯤꯟꯗꯨꯅ ꯐꯧꯗꯦꯜꯗꯒꯤ ꯍꯩꯇ꯭ꯔꯣꯏꯄꯣꯛꯄꯤ ꯐꯥꯎꯕ ꯃꯥꯁ ꯔꯦꯂꯤ ꯑꯃꯁꯨ ꯆꯠꯈ꯭ꯔꯦ ꯍꯥꯏꯅ ꯊꯥꯖꯕ ꯌꯥꯕ ꯄꯥꯎ ꯑꯃꯅ ꯍꯥꯏꯔꯤ꯫ ꯅꯣꯏꯅ ꯈꯔ ꯒ꯭ꯌꯥꯟ ꯇꯥꯒꯗ꯭ꯔꯥ ꯍꯥꯏꯔꯒ꯫ ꯃꯅꯤꯄꯨꯔ ꯑꯦꯁꯦꯝꯕ꯭ꯂꯤ ꯃꯤꯈꯜ ꯅꯛꯁꯤꯜꯂꯛꯄꯒ ꯂꯣꯏꯅꯅ ꯃꯅꯤꯄꯨꯔꯗ ꯄꯣꯂꯤꯇꯤꯀꯦꯜ ꯍꯦꯚꯤꯋꯦꯠ ꯂꯤꯗꯔꯁꯤꯡ ꯚꯣꯠ ꯈꯣꯝꯕ ꯂꯥꯛꯀꯗꯧꯔꯤ꯫ ꯄꯟꯕ ꯌꯥꯏ, ꯉꯔꯥꯡ ꯁ꯭ꯃ꯭ꯔꯤꯇꯤ ꯏꯔꯥꯅꯤꯁꯨ ꯚꯥꯔꯇꯤꯌ ꯖꯅꯇꯥ ꯄꯥꯔꯇꯤꯒꯤ ꯚꯣꯠ ꯈꯣꯝꯕ ꯂꯥꯛꯂꯝꯈ꯭ꯔꯕꯅꯤ꯫ ꯂꯥꯛꯂꯤꯕ ꯐꯦꯕ꯭ꯔꯨꯋꯥꯔꯤꯒꯤ ꯇꯥꯡ 21ꯗ ꯀꯪꯒ꯭ꯔꯦꯁꯀꯤ ꯂꯨꯆꯤꯡꯕ ꯔꯥꯍꯨꯜ ꯒꯥꯟꯙꯤ ꯃꯅꯤꯄꯨꯔꯗ ꯀꯪꯒ꯭ꯔꯦꯁ ꯄꯥꯔꯇꯤꯒꯤ ꯚꯣꯠ ꯈꯣꯝꯕ ꯂꯥꯛꯀꯗꯧꯔꯤ꯫ ꯑꯃꯔꯣꯝꯗꯅ ꯚꯥꯔꯠꯀꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯑꯃꯁꯨꯡ ꯍꯣꯝ ꯃꯤꯅꯤꯁꯇꯔ ꯑꯃꯤꯠ ꯁꯥꯍ ꯃꯊꯪ ꯃꯅꯥꯎ ꯅꯥꯏꯅ ꯐꯦꯕ꯭ꯔꯨꯋꯥꯔꯤꯒꯤ ꯇꯥꯡ 22 ꯑꯃꯁꯨꯡ 26ꯇ ꯃꯅꯤꯄꯨꯔꯗ BJPꯒꯤ ꯚꯣꯠ ꯈꯣꯝꯕ ꯂꯥꯛꯀꯗꯧꯔꯤ ꯍꯥꯏꯔꯤ꯫ ꯀꯣꯚꯤꯗ ꯂꯥꯏꯅꯥꯅ ꯁꯥꯐꯔꯛꯄꯒ ꯂꯣꯏꯅꯅ ꯕꯪꯒ꯭ꯂꯥꯗꯦꯁꯇꯁꯨ ꯃꯍꯩꯁꯪꯁꯤꯡ ꯂꯥꯛꯂꯤꯕ ꯐꯦꯕ꯭ꯔꯨꯋꯥꯔꯤꯒꯤ ꯇꯥꯡ 22ꯗꯒꯤ ꯍꯥꯡꯗꯣꯛꯂꯒꯅꯤ ꯍꯥꯏꯈ꯭ꯔꯦ꯫ ꯔꯁꯤꯌꯥ ꯑꯃꯁꯨꯡ ꯌꯨꯀ꯭ꯔꯦꯟ ꯎꯪꯈꯠꯅꯕꯒꯤ ꯋꯥꯔꯣꯏꯁꯤꯟ ꯄꯨꯔꯛꯄ ꯉꯝꯂꯣꯏꯗꯧꯔꯤ꯫ ꯍꯧꯖꯤꯛꯁꯨ ꯔꯁꯤꯌꯥꯒꯤ ꯃꯤꯂꯤꯇꯔꯤ ꯐꯣꯔꯁꯅ ꯌꯨꯀ꯭ꯔꯦꯟꯒꯤ ꯃꯥꯏꯀꯩ ꯑꯍꯨꯝꯗ ꯀꯣꯏꯁꯤꯟꯗꯨꯅ ꯂꯩꯕꯒꯤ ꯁꯦꯇꯦꯂꯥꯏꯠ ꯏꯃꯦꯖ ꯎꯕ ꯐꯪꯂꯤ꯫ ꯔꯁꯤꯌꯥꯅ ꯌꯨꯀ꯭ꯔꯦꯟꯒꯤ ꯃꯊꯛꯇ ꯃꯤꯂꯤꯇꯔꯤ ꯑꯦꯇꯥꯛ ꯇꯧꯕ ꯌꯥꯕꯒꯤ ꯑꯣꯏꯊꯣꯛꯄ ꯊꯧꯗꯥꯡ ꯀꯌꯥ ꯂꯧꯈꯠꯈ꯭ꯔꯦꯁꯨ ꯍꯥꯏꯔꯤ꯫ ꯍꯧꯖꯤꯛ ꯑꯃꯨꯛ ꯂꯧꯕꯤꯔꯁꯤ ꯁꯥꯟꯅꯕꯨꯡꯒꯤ ꯄꯥꯎ꯫ ꯉꯔꯥꯡ ꯚꯥꯔꯠꯅ ꯋꯦꯁ ꯏꯟꯗꯤꯁꯄꯨ ꯔꯟ 8ꯗ ꯃꯥꯏꯊꯤꯕ ꯄꯤꯈ꯭ꯔꯕꯁꯨ, ꯀꯦꯞꯇꯦꯟ ꯔꯣꯍꯤꯠ ꯁꯔꯃꯥꯅ ꯃꯥꯒꯤ ꯇꯤꯝꯒꯤ ꯐꯤꯜꯗꯤꯡꯗ ꯁꯣꯏꯕꯗꯒꯤ ꯍꯟꯅ ꯍꯟꯅ ꯀꯦꯆ ꯅꯥꯟꯊꯣꯛꯈꯤꯕꯕꯨ ꯅꯨꯡꯉꯥꯏꯇꯕ ꯐꯣꯡꯗꯣꯛꯈ꯭ꯔꯦ꯫ ꯑꯗꯨꯝ ꯑꯣꯏꯅꯃꯛ, ꯀꯦꯞꯇꯦꯟ ꯑꯁꯤꯅ ꯉꯔꯥꯡꯒꯤ ꯃꯥꯏ ꯄꯥꯛꯄꯗꯨꯗ ꯚꯤꯔꯥꯠ ꯀꯣꯍꯂꯤ, ꯔꯤꯁꯕ ꯄꯥꯟꯠ, ꯚꯦꯡꯀꯇꯦꯁ ꯑꯥꯌꯔ ꯑꯃꯁꯨꯡ ꯚꯨꯕꯅꯦꯁ꯭ꯋꯔ ꯀꯨꯃꯥꯔꯕꯨ ꯊꯥꯒꯠꯄ ꯐꯣꯡꯗꯣꯛꯈ꯭ꯔꯦ꯫ ꯄꯥꯎ ꯂꯣꯏꯖꯔꯦ꯫ ꯐꯤꯗꯕꯦꯛ ꯆꯦꯅꯦꯜꯅ ꯇꯥꯕꯤꯔꯤꯕꯁꯤꯡꯕꯨ ꯑꯃꯨꯛꯀ ꯍꯟꯅ ꯏꯀꯥꯏ ꯈꯨꯝꯅꯕ ꯎꯠꯆꯔꯤ꯫